ꯉꯥ ꯊꯣꯡꯅꯕ ꯁꯦꯝ ꯁꯥꯕ ꯂꯣꯏꯖꯔꯦ. ꯁꯣꯝꯒꯤꯁꯤꯅ ꯊꯣꯡꯅꯕꯅꯤ, ꯑꯗꯨꯒ ꯁꯣꯝꯒꯤꯁꯤꯅ ꯇꯥꯎꯅꯕꯅ ꯑꯗꯨꯃꯥꯏꯅ ꯁꯦꯝꯖꯕꯅꯤ. ꯁꯤꯡ ꯑꯃꯨꯛ ꯍꯥꯞꯆꯒꯦ, ꯑꯗꯨꯒ ꯆꯅꯝꯁꯨ ꯍꯥꯞꯆꯤꯟꯖꯔꯒꯦ. ꯁꯥ ꯃꯔꯣꯏꯁꯨ ꯍꯥꯞꯆꯒꯦ. ꯖꯤꯔꯥ ꯍꯥꯞꯆꯤꯟꯖꯒꯦ. happenjage. Chili powder. Methi haba dulu kita hapsage. Sumber lamba kan. Kita coriander powder. Hapsage. Jadi kong sasin lagi. ꯌꯦꯡꯕꯤꯔꯤꯕ ꯄꯨꯝꯅꯃꯛꯄꯨ ꯑꯍꯥꯟꯕꯃꯛꯇꯗ ꯏꯀꯥꯏ ꯈꯨꯝꯅ ꯎꯠꯆꯔꯤ. ꯃꯌꯥꯝ ꯉꯁꯤꯁꯨ ꯃꯨꯛꯕꯥꯡ ꯑꯃ ꯇꯧꯖꯒꯦꯅ ꯇꯧꯖꯔꯦ. ꯃꯔꯨꯞꯁꯤꯡꯒꯤ ꯃꯔꯛꯇꯒꯤ ꯉꯥ ꯊꯣꯡꯕ ꯆꯥꯕꯤꯔꯛꯑꯣꯅ ꯑꯗꯨꯃꯥꯏꯅ ꯇꯥꯛꯄꯤꯔꯛꯄꯗꯣ ꯉꯁꯤꯁꯦ ꯉꯥ ꯊꯣꯡꯖꯕꯅꯤ. ꯑꯗꯣ ꯉꯁꯤ ꯑꯩꯅ ꯁꯦꯝꯗꯣꯏꯁꯦ ꯆꯝꯐꯨꯠ ꯑꯃ ꯇꯧꯖꯔꯦ. ꯆꯝꯐꯨꯠꯁꯦ ꯊꯕꯤꯒ ꯒꯖꯔꯒ ꯁꯦꯝꯖꯕꯅꯤ. ꯑꯗꯨꯒ ꯉꯥ ꯊꯣꯡꯕꯁꯨ ꯂꯩꯖꯔꯦ. ꯀꯣꯠꯅꯕ ꯈꯔ ꯑꯃ ꯊꯝꯖꯔꯦ. ꯑꯗꯨꯒ ꯁꯤꯅ ꯄꯥꯟ ꯏꯔꯣꯝꯕꯅꯤ. ꯑꯗꯨꯒ ꯉꯥ ꯑꯇꯥꯎꯕ ꯁꯨꯃꯥꯏꯅ ꯊꯝꯖꯔꯦ. ꯃꯌꯥꯝ ꯍꯧꯖꯔꯒꯦ. ꯆꯝꯐꯨꯠꯁꯦ ꯍꯥꯟꯅ ꯆꯥꯁꯦ. ꯉꯥ ꯊꯣꯡꯕ. Ahoy ma'am.
ꯄꯥꯟ ꯏꯔꯣꯝꯕꯅꯤ ꯃꯌꯥꯝ ꯃꯔꯨ ꯉꯥꯛꯇ ꯉꯥꯏꯔꯦ ꯃꯔꯨ ꯌꯥꯝ ꯌꯥꯎꯋꯦ ꯉꯥꯁꯤ ꯃꯌꯥꯝ ꯆꯝꯄ꯭ꯔꯥꯁꯦ ꯑꯩꯁꯦ ꯈꯔ ꯄꯥꯝꯖꯩ ꯑꯗꯣ ꯑꯗꯨꯝ ꯁꯤꯖꯤꯟꯅꯔꯦ ꯃꯌꯥꯝ ꯃꯐꯝ ꯈꯨꯗꯤꯡꯃꯛꯇ ꯑꯗꯨꯝ ꯁꯤꯖꯤꯟꯅ ꯂꯩꯔꯦ ꯉꯥ ꯆꯥꯕꯁꯤꯗꯤ ꯃꯔꯨ ꯉꯥꯛꯇ ꯉꯥꯏꯗꯅ ꯃꯌꯥꯏ ꯌꯦꯡꯅꯥꯏ ꯈꯪꯗꯕꯤꯅꯤ ꯉꯥꯁꯤ ꯅꯥꯄꯤ ꯆꯥꯕꯤꯅꯦ ꯑꯗꯨꯕꯨ ꯃꯔꯨ ꯌꯥꯝ ꯌꯥꯎꯋꯦ ꯀꯃꯥꯏꯅ ꯇꯧꯔꯤꯅꯣ ꯈꯪꯗꯦ
ꯃꯌꯥꯝ ꯂꯣꯏꯁꯤꯟꯖꯔꯦ ꯃꯌꯥꯝꯅ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯕꯤꯔꯝꯃꯨ ꯃꯇꯨꯡ ꯇꯥꯕꯗ ꯍꯦꯟꯅ ꯐꯖꯕ ꯚꯤꯗꯤꯑꯣ ꯀꯌꯥ ꯑꯃ ꯁꯦꯝꯕ ꯉꯝꯅꯕ ꯍꯣꯠꯅꯖꯔꯛꯀꯦ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯔꯒꯦ ꯄꯨꯝꯅꯃꯛꯄꯨ ꯑꯃꯨꯛꯀ ꯍꯟꯅ ꯈꯨꯔꯨꯝꯖꯔꯤ